Hi mayam, Happy New Year. Anoba chahina lakpada ꯑꯩꯈꯣꯏꯒꯤ ꯃꯅꯤꯄꯨꯔꯗ ꯂꯩꯔꯤꯕ ꯅꯤꯁꯥ ꯆꯥꯕ ꯃꯌꯥꯝꯁꯦ ꯄꯨꯝꯅꯃꯛ ꯇꯨꯡꯒꯤꯕ ꯑꯣꯏꯔꯖꯅꯨ ꯑꯗꯨꯒ ꯅꯤꯁꯥ ꯆꯥꯕ ꯑꯃꯠꯇ ꯂꯩꯇꯕ ꯂꯝꯗꯝ ꯑꯃ ꯑꯣꯏꯔꯖꯅꯨ ꯍꯥꯏꯅ ꯑꯩꯅ ꯉꯁꯤꯒꯤ 2025ꯅ ꯂꯥꯛꯄꯗ ꯃꯌꯥꯝꯗ ꯌꯥꯏꯐ ꯄꯥꯎꯖꯦꯜ ꯄꯤꯖꯔꯤ ꯑꯗꯨ ꯃꯌꯥꯝ ꯉꯁꯤꯒꯤ ꯑꯣꯏꯅꯗꯤ ꯌꯦꯟ ꯆꯝꯅ ꯊꯣꯡꯕꯅꯦ ꯊꯥꯎ ꯌꯥꯎꯗꯕꯤꯗ ꯑꯗꯨꯒ ꯁꯤꯅ ꯒꯖꯔ ꯆꯝꯐꯨꯠꯅꯦ ꯑꯗꯨꯒ ꯆꯋꯥꯏ ꯀꯥꯡꯁꯣꯏ ꯑꯃꯁꯨ ꯌꯥꯎꯔꯦ ꯑꯗꯨꯗꯤ ꯃꯌꯥꯝ ꯆꯥꯕ ꯍꯧꯔꯁꯤꯀꯣ ꯍꯥꯎ ꯆꯋꯥꯏ ꯀꯥꯡꯁꯣꯏꯁꯦ